ꯆꯔꯨ ꯆꯥꯛꯂꯛꯄꯗ ꯄꯥꯈꯠꯅꯈ꯭ꯔꯦ꯫ ꯉꯔꯥꯡ ꯅꯨꯡꯊꯤꯜ ꯄꯨꯡ 4ꯔꯣꯝ ꯇꯥꯔꯛꯄꯗ ꯈꯣꯡꯍꯥꯝꯄꯥꯠ ꯈꯨꯅꯧꯗ ꯂꯩꯕ ꯏꯔꯣꯝ ꯁꯣꯃꯦꯟꯗ꯭ꯔꯣ, ꯆꯍꯤ 41, ꯑꯄꯣꯛꯄ ꯑꯥꯏ ꯁꯥꯅꯧꯒꯤ ꯏꯪꯈꯣꯜꯗ ꯄꯩꯕ ꯆꯔꯨ ꯏꯀꯨ ꯈꯪꯍꯧꯗꯅ ꯃꯩ ꯆꯥꯛꯂꯛꯄꯗ ꯄꯥꯈꯠꯅꯈ꯭ꯔꯦ꯫ ꯑꯗꯨꯝ ꯑꯣꯏꯅꯃꯛ, ꯂꯣꯏꯇꯥꯡ ꯈꯨꯅꯧ ꯑꯃꯁꯨꯡ ꯏꯝꯐꯥꯜꯗꯒꯤ ꯐꯥꯌꯔ ꯁꯥꯔꯚꯤꯁꯀꯤ ꯃꯤꯑꯣꯏꯁꯤꯡ ꯂꯥꯛꯇꯨꯅ ꯃꯨꯊꯠꯅꯕ ꯍꯣꯠꯅꯈ꯭ꯔꯦ ꯍꯥꯏꯔꯤ꯫ ꯔꯤꯁꯦꯇꯜꯃꯦꯟꯠꯅ ꯏꯪ ꯇꯞꯄ ꯍꯟꯖꯤꯜꯂꯛꯀꯗꯕ ꯅꯠꯇꯦ, ꯈꯠꯅꯔꯤꯕ ꯑꯅꯤ ꯄꯨꯟꯅ ꯋꯥꯔꯤ ꯁꯥꯟꯅꯍꯟꯕ ꯃꯊꯧ ꯇꯥꯏ ꯍꯥꯏꯅ ꯀꯨꯀꯤ ꯆꯤꯐꯅ ꯐꯣꯡꯗꯣꯔꯛꯈ꯭ꯔꯦ꯫ ꯂꯩꯉꯥꯛꯅ ꯍꯧꯖꯤꯛ ꯆꯠꯊꯔꯤꯕ ꯔꯤꯁꯦꯇꯜꯃꯦꯟꯠꯀꯤ ꯊꯕꯛ ꯑꯁꯤꯗꯤ IDPꯁꯤꯡ ꯃꯁꯥꯒꯤ ꯃꯌꯨꯝꯗ ꯍꯟꯖꯤꯜꯍꯜꯂꯛꯄꯅꯤ꯫ ꯃꯁꯤꯅ ꯂꯝꯗꯝ ꯑꯁꯤꯗ ꯏꯪ ꯇꯞꯄ ꯍꯟꯖꯤꯜꯂꯛꯀꯅꯤ ꯍꯥꯏꯕ ꯊꯥꯖꯗꯦ꯫ ꯈꯠꯅꯔꯤꯕ ꯑꯅꯤ ꯅꯠꯇ꯭ꯔꯒ ꯏꯔꯥꯡ ꯑꯁꯤꯗ ꯂꯩꯈꯤꯗ꯭ꯔꯕꯁꯤꯡꯒꯤ ꯏꯃꯨꯡ ꯃꯅꯨꯡ ꯄꯨꯟꯅ ꯋꯥꯔꯤ ꯁꯥꯟꯅꯍꯜꯂꯕ ꯃꯇꯝꯗ ꯏꯪ ꯇꯞꯄ ꯍꯟꯖꯤꯜꯂꯛꯀꯅꯤ ꯊꯥꯖꯩ ꯍꯥꯏꯅ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯂꯩꯔꯤꯕ ꯈꯣꯔꯤꯄꯣꯛ ꯈꯨꯜꯒꯤ ꯅꯤꯡꯊꯧ ꯃꯪꯂꯥꯜ ꯀꯤꯞꯒꯦꯟꯅ ꯐꯣꯡꯗꯣꯔꯛꯂꯦ꯫ ꯋꯥꯐꯝ ꯑꯁꯤ ꯅꯝꯕꯣꯜ ꯀꯥꯡꯃꯣꯡꯒꯤ ꯃꯅꯤꯡꯗ ꯂꯩꯕ ꯀꯨꯀꯤ ꯈꯨꯜ ꯑꯃꯗ ꯄꯥꯎꯃꯤꯁꯤꯡꯅ ꯑꯈꯟꯅꯅ ꯆꯠꯇꯨꯅ ꯎꯅꯔꯨꯕꯗ ꯐꯣꯡꯗꯣꯔꯛꯈꯤꯕꯅꯤ꯫ ꯃꯍꯥꯛꯅ ꯃꯈꯥ ꯇꯥꯅ ꯍꯥꯏ, ꯏꯔꯥꯡ ꯑꯁꯤꯅ ꯑꯋꯥꯕ ꯅꯪꯂꯕ ꯃꯤꯑꯣꯏ ꯑꯃꯠꯇ ꯂꯩꯔꯝꯂꯣꯏ꯫ ꯀꯨꯀꯤ ꯈꯨꯟꯖꯥꯁꯤꯡꯒꯤ ꯃꯔꯛꯇꯁꯨ ꯑꯗꯨꯛꯀꯤ ꯃꯇꯤꯛ ꯑꯋꯥꯕ ꯀꯌꯥ ꯃꯥꯌꯣꯛꯅꯔꯤ꯫ ꯀꯔꯤ ꯇꯧꯔꯛꯀꯗꯒꯦ ꯍꯥꯏꯕꯒꯤ ꯑꯀꯤꯕ, ꯆꯥꯅ ꯊꯛꯅꯕ ꯐꯪꯗꯕꯒꯤ ꯑꯋꯥꯕ, ꯆꯠꯊꯣꯛ ꯆꯠꯁꯤꯟ ꯌꯥꯗꯕꯒꯤ ꯊꯦꯡꯅꯔꯤꯕ ꯑꯋꯥꯕ ꯀꯌꯥ ꯑꯁꯤ ꯃꯤꯄꯨꯝ ꯈꯨꯗꯤꯡꯃꯛꯅ ꯑꯗꯨꯃꯛ ꯃꯥꯌꯣꯛꯅꯔꯤꯕꯅꯤ꯫ ꯈꯨꯜ ꯑꯁꯤꯗ ꯄꯨꯟꯅ ꯈꯨꯟꯖꯥ 211 ꯂꯩꯔꯝꯕꯅꯤ, ꯑꯗꯨꯕꯨ ꯃꯤꯑꯣꯏ ꯈꯔꯗꯤ ꯏꯔꯥꯡ ꯑꯁꯤꯅ ꯃꯔꯝ ꯑꯣꯏꯗꯨꯅ ꯆꯨꯔꯆꯥꯟꯄꯨꯔꯗ ꯂꯥꯟꯖꯦꯟꯅꯈ꯭ꯔꯦ꯫ ꯆꯨꯔꯆꯥꯟꯄꯨꯔꯗ ꯂꯥꯟꯖꯦꯟꯅꯈꯤꯕꯁꯤꯡ ꯑꯗꯨ ꯔꯤꯂꯤꯐ ꯀꯦꯝꯞꯇ ꯂꯩꯕꯗꯤ ꯅꯠꯇꯦ, ꯃꯈꯣꯏꯒꯤ ꯈꯪꯅ ꯆꯥꯟꯅꯕꯁꯤꯡꯒꯤ ꯃꯔꯛꯇ ꯆꯪꯖꯐꯝ ꯂꯧꯗꯨꯅ ꯂꯩꯈꯤꯕ ꯉꯥꯛꯇꯅꯤ꯫ ꯈꯨꯜ ꯑꯁꯤꯒꯤ ꯑꯉꯥꯡꯁꯤꯡꯁꯨ ꯂꯥꯏꯔꯤꯛ ꯇꯝꯗꯕꯗꯤ ꯌꯥꯗꯕꯅꯤꯅ ꯆꯨꯔꯆꯥꯟꯄꯨꯔ ꯅꯠꯇ꯭ꯔꯒ ꯀꯥꯡꯄꯣꯛꯄꯤ ꯗꯤꯁꯇ꯭ꯔꯤꯛ ꯍꯦꯗꯀ꯭ꯋꯥꯔꯇꯔꯗ ꯃꯍꯩ ꯇꯝꯗꯨꯅ ꯂꯩꯔꯤ꯫ ꯍꯥꯟꯅꯗꯒꯤ ꯈꯨꯜ ꯑꯁꯤꯒꯤ ꯈꯨꯟꯖꯥꯁꯤꯡꯒꯤ ꯍꯤꯡꯅꯕ ꯂꯝꯕꯤ ꯑꯁꯤ ꯂꯧ ꯎꯕ, ꯎꯃꯪꯗꯒꯤ ꯎ ꯀꯛꯇꯨꯅ ꯌꯣꯜꯂꯝꯕꯅꯤ꯫ ꯏꯔꯥꯡ ꯑꯁꯤꯅ ꯊꯕꯛꯁꯤꯡ ꯑꯁꯤ ꯃꯄꯨꯡ ꯐꯥꯅ ꯆꯠꯊꯕ ꯉꯝꯂꯛꯇꯕꯗꯒꯤ ꯀꯥꯡꯄꯣꯛꯄꯤ ꯗꯤꯁꯇ꯭ꯔꯤꯛ ꯍꯦꯗꯀ꯭ꯋꯥꯔꯇꯔꯁꯇꯒꯤ ꯔꯤꯂꯤꯐꯀꯤ ꯄꯣꯠꯂꯝ ꯈꯔ ꯑꯗꯨꯃꯛ ꯃꯇꯦꯡ ꯂꯥꯛꯄ ꯂꯩ꯫ ꯑꯗꯨꯕꯨ ꯇꯝꯄꯥꯛꯇ ꯐꯪꯂꯤꯕ ꯑꯗꯨꯒꯨꯝꯅ ꯃꯄꯨꯡ ꯐꯥꯅ ꯐꯪꯕꯗꯤ ꯅꯠꯇꯦ꯫ ꯃꯐꯝ ꯑꯁꯤ ꯀꯥꯡꯄꯣꯛꯄꯤ ꯗꯤꯁꯇ꯭ꯔꯤꯛ ꯍꯦꯗꯀ꯭ꯋꯥꯔꯇꯔꯗꯒꯤ ꯂꯥꯞꯄꯅꯤꯅ ꯗꯤꯁꯇ꯭ꯔꯤꯛ ꯍꯦꯗꯀ꯭ꯋꯥꯔꯇꯔꯗ ꯌꯦꯟꯅꯕ ꯂꯣꯏꯔꯕ ꯃꯇꯨꯡꯗ ꯂꯦꯝꯍꯧꯕ ꯈꯔ ꯅꯨꯃꯤꯠ ꯅꯤꯅꯤ ꯍꯨꯝꯅꯤ 3ꯅꯤꯒꯤ ꯃꯇꯨꯡꯗ ꯁꯔꯨꯛ ꯊꯨꯡꯂꯛꯄꯅꯤ꯫ ꯏꯔꯥꯡ ꯑꯁꯤꯅ ꯃꯔꯝ ꯑꯣꯏꯗꯨꯅ ꯂꯥꯟꯖꯦꯟꯅꯈꯤꯕꯁꯤꯡ ꯍꯧꯖꯤꯛ ꯐꯥꯎꯕ ꯈꯨꯜ ꯑꯁꯤꯗ ꯍꯜꯂꯛꯄ ꯌꯥꯎꯗ꯭ꯔꯤ꯫ ꯈꯨꯜ ꯑꯁꯤꯒꯤ ꯃꯃꯥꯡꯗ ꯃꯤꯇꯩꯒꯤ ꯈꯨꯜ ꯀꯥꯡꯃꯣꯡ ꯂꯩ꯫ ꯊꯣꯛꯂꯤꯕ ꯏꯔꯥꯡ ꯑꯁꯤ ꯂꯣꯏꯁꯤꯟꯕꯗꯤ ꯄꯥꯝꯃꯤ, ꯑꯗꯨꯕꯨ ꯏꯔꯥꯡ ꯑꯁꯤꯅ ꯃꯔꯝ ꯑꯣꯏꯗꯨꯅ ꯂꯩꯈꯤꯗ꯭ꯔꯕꯁꯤꯡꯒꯤ ꯑꯋꯥꯕ ꯑꯃꯗꯤ ꯃꯈꯣꯏꯅ ꯀꯔꯤ ꯄꯥꯝꯂꯤꯕ ꯍꯥꯏꯕꯗꯨꯁꯨ ꯌꯦꯡꯗꯕ ꯌꯥꯔꯣꯏ꯫ ꯀꯥꯡꯃꯣꯡ ꯈꯨꯜꯗꯒꯤ ꯃꯔꯨꯞ ꯀꯌꯥ ꯑꯃ ꯂꯩ, ꯃꯈꯣꯏꯒꯤ ꯋꯥꯔꯤ ꯁꯥꯟꯅꯕꯗꯁꯨ ꯏꯔꯥꯡ ꯑꯁꯤ ꯑꯩꯒꯤ ꯏꯃꯨꯡꯗꯒꯤ ꯃꯤ ꯂꯩꯈꯤꯗꯕ ꯌꯥꯎꯗꯕ ꯑꯃꯗꯤ ꯌꯨꯝ ꯃꯩ ꯆꯥꯛꯈꯤꯗꯕꯁꯤꯡ ꯀꯔꯤ ꯑꯃꯠꯇ ꯅꯨꯡꯉꯥꯏꯇꯕ ꯐꯥꯎꯅꯗ꯭ꯔꯕꯁꯨ, ꯏꯔꯥꯡ ꯂꯣꯏꯁꯤꯟꯕ ꯄꯥꯝꯂꯕꯁꯨ ꯂꯩꯈꯤꯗ꯭ꯔꯕ ꯏꯃꯨꯡ ꯃꯅꯨꯡꯒꯤ ꯈꯟꯗꯕ ꯌꯥꯔꯣꯏ ꯍꯥꯏꯕ ꯋꯥꯐꯝꯁꯤ ꯇꯠꯇꯅ ꯊꯝꯗꯨꯅ ꯂꯥꯛꯂꯦ꯫ ꯍꯧꯖꯤꯛ ꯂꯩꯉꯥꯛꯅ IDPꯁꯤꯡ ꯔꯤꯁꯦꯇꯜꯃꯦꯟꯒꯤ ꯄ꯭ꯔꯣꯒ꯭ꯔꯥꯝ ꯆꯠꯊꯔꯛꯂꯤꯕ ꯑꯁꯤꯗꯤ IDPꯁꯤꯡ ꯃꯁꯥ ꯃꯁꯥꯒꯤ ꯃꯌꯨꯝꯗ ꯑꯃꯨꯛ ꯍꯟꯖꯤꯜꯍꯜꯂꯛꯄ ꯈꯛꯇꯅꯤ꯫ ꯃꯁꯤꯅ ꯏꯔꯥꯡ ꯑꯁꯤꯒꯤ ꯋꯥꯔꯣꯏꯁꯤꯟ ꯑꯃ ꯄꯣꯔꯛꯇꯨꯅ ꯂꯝꯗꯝ ꯑꯁꯤꯗ ꯏꯪ ꯇꯞꯄ ꯍꯟꯖꯤꯜꯂꯛꯀꯅꯤ ꯍꯥꯏꯕꯗꯤ ꯌꯥꯔꯣꯏ꯫ ꯇꯁꯦꯡꯅ ꯂꯝꯗꯝ ꯑꯁꯤꯗ ꯏꯪ ꯇꯞꯄ ꯍꯟꯖꯤꯜꯂꯛꯄ ꯄꯥꯝꯂꯕꯗꯤ ꯂꯩꯈꯤꯗ꯭ꯔꯕꯁꯤꯡꯒꯤ ꯏꯃꯨꯡ ꯃꯅꯨꯡ ꯄꯨꯟꯅ ꯋꯥꯔꯤ ꯁꯥꯟꯅꯊꯣꯛꯍꯟꯕ ꯃꯊꯧ ꯇꯥꯏ ꯍꯥꯏꯅ ꯐꯣꯡꯗꯣꯛꯈꯤ꯫ ꯃꯍꯥꯛꯅ ꯃꯈꯥ ꯇꯥꯅ ꯍꯥꯏ, ꯃꯐꯝ ꯑꯁꯤꯗ ꯂꯩꯔꯤꯕ 33ꯁꯨꯕ ꯑꯁꯥꯝ ꯔꯥꯏꯐꯜꯁ ꯑꯃꯗꯤ 9ꯁꯨꯕ ꯑꯁꯥꯝ ꯔꯥꯏꯐꯜꯁꯅ ꯆꯦꯛꯁꯤꯟꯅ ꯉꯥꯛ ꯁꯦꯟꯕꯤꯕꯗꯒꯤ ꯊꯣꯛꯍꯟꯅꯤꯡꯗꯕ ꯊꯧꯗꯣꯛꯇꯤ ꯊꯣꯛꯄ ꯂꯩꯇ꯭ꯔꯤ꯫ ꯃꯁꯤꯒꯤꯗꯃꯛ ꯑꯁꯥꯝ ꯔꯥꯏꯐꯜꯁ ꯊꯥꯒꯠꯂꯤ꯫ ꯃꯈꯣꯏꯅ ꯉꯥꯛ ꯁꯦꯟꯗꯨꯅ ꯂꯧ ꯎꯍꯟꯕꯤꯕꯁꯨ ꯍꯧꯔꯦ꯫ ꯀꯦꯟꯗ꯭ꯔ ꯑꯁꯤꯒꯤ MLAꯗꯒꯤꯁꯨ ꯃꯇꯦꯡ ꯑꯗꯨꯛꯀꯤ ꯃꯇꯤꯛ ꯄꯥꯝꯃꯤ꯫ ꯑꯗꯨꯕꯨ ꯈ꯭ꯋꯥꯏꯗꯒꯤ ꯃꯔꯨꯑꯣꯏꯅ ꯈꯨꯜ ꯑꯁꯤꯒꯤ ꯈꯨꯟꯖꯥꯁꯤꯡꯅ ꯅꯥꯔꯛ ꯌꯦꯛꯂꯛꯂꯕ ꯃꯇꯝꯗ ꯂꯥꯌꯦꯡꯅꯕ ꯂꯥꯌꯦꯡꯁꯪ ꯂꯩꯇꯕꯒꯤ ꯑꯋꯥꯕ ꯑꯁꯤ ꯀꯣꯛꯅꯅꯕ ꯄ꯭ꯔꯥꯏꯃꯥꯔꯤ ꯍꯦꯜꯊ ꯁꯕ ꯁꯦꯟꯇꯔꯒꯨꯝꯕ ꯑꯃ ꯊꯝꯕꯤꯔꯕꯗꯤ ꯍꯦꯟꯅ ꯈꯨꯗꯣꯡ ꯆꯥꯒꯅꯤ ꯈꯜꯂꯤ꯫ ꯍꯧꯖꯤꯛ ꯍꯧꯖꯤꯛꯀꯤ ꯑꯣꯏꯅ ꯇꯉꯥꯏ ꯐꯗꯕꯒꯤ ꯑꯁꯥꯝ ꯔꯥꯏꯐꯜꯁꯀꯤ ꯀꯦꯝꯞꯇ ꯆꯠꯇꯨꯅ ꯃꯇꯦꯡ ꯂꯧꯔꯤ꯫ ꯃꯗꯨꯁꯨ ꯈꯨꯗꯛꯀꯤ ꯑꯅꯥꯕꯗꯤ ꯆꯥꯎꯅ ꯈꯨꯗꯣꯡ ꯆꯥꯗꯕ ꯃꯥꯌꯣꯛꯅꯔꯤ ꯍꯥꯏꯅ ꯐꯣꯡꯗꯣꯛꯈꯤ꯫ ꯂꯥꯡꯒꯣꯜ ꯖꯣꯟ 3ꯒꯤ ꯃꯤꯌꯥꯝꯗ KSH ꯕꯣꯅꯤꯂꯥꯅ ꯂꯥꯜꯂꯦ ꯍꯥꯏꯖꯒꯗꯕꯅꯤ ꯍꯥꯏꯅ KCP department of ꯄꯕ꯭ꯂꯤꯁꯤꯇꯤꯅ ꯐꯣꯡꯗꯣꯔꯛꯈ꯭ꯔꯦ꯫ ꯂꯥꯡꯒꯣꯜ ꯖꯣꯟ 3ꯒꯤ ꯃꯤꯌꯥꯝꯗ KSH ꯕꯣꯅꯤꯂꯥꯅ ꯂꯥꯜꯂꯦ ꯍꯥꯏꯖꯒꯗꯕꯅꯤ ꯍꯥꯏꯅ ꯀꯪꯂꯩꯄꯥꯛ ꯀꯝꯃ꯭ꯌꯨꯅꯤꯁ꯭ꯠ ꯄꯥꯔꯇꯤ ꯗꯤꯄꯥꯔꯠꯃꯦꯟꯠ ꯑꯣꯐ ꯄꯕ꯭ꯂꯤꯁꯤꯇꯤꯒꯤ ꯁꯦꯀ꯭ꯔꯦꯇꯔꯤ ꯀꯪꯂꯩ ꯄꯨꯔꯦꯜꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜꯗꯨꯅ ꯃꯈꯥ ꯇꯥꯔꯗꯨꯅ ꯍꯧꯈꯤꯕ ꯅꯕꯦꯝꯕꯔ 21ꯗ ꯈꯦꯇ꯭ꯔꯤꯃꯌꯨꯝ ꯕꯣꯅꯤꯂꯥꯕꯨ ꯂꯨꯞꯀꯤ ꯀꯝꯔꯦꯗꯁꯤꯡꯅ ꯃꯐꯝ ꯑꯃꯗ ꯋꯥꯍꯪ ꯄꯥꯎꯍꯪ ꯆꯠꯊꯔꯕ ꯃꯇꯨꯡꯗ ꯅꯨꯃꯤꯗꯥꯡꯋꯥꯏꯔꯝ ꯃꯌꯨꯝꯗ ꯍꯜꯍꯟꯈꯤ꯫ ꯑꯗꯨꯕꯨ ꯀꯦꯁ ꯑꯁꯤꯒꯤ ꯑꯆꯨꯝꯕ ꯄꯨꯊꯣꯛꯅꯕꯒꯤꯗꯃꯛ ꯊꯤꯖꯤꯟ ꯍꯨꯝꯖꯤꯟꯕꯗ ꯃꯊꯧ ꯇꯥꯒꯗꯕꯅ ꯃꯔꯝ ꯑꯣꯏꯔꯒ ꯃꯈꯣꯏꯒꯤ ꯃꯣꯕꯥꯏꯜ ꯐꯣꯟꯁꯤꯡ ꯑꯗꯨ ꯀꯝꯔꯦꯗꯁꯤꯡ ꯀꯝꯔꯦꯗꯁꯤꯡꯅ ꯂꯧꯁꯤꯟꯗꯨꯅ ꯄꯥꯏꯁꯤꯟꯍꯧꯈꯤ꯫ ꯂꯥꯛꯆꯅꯤꯡꯉꯤꯕ ꯋꯥꯐꯝꯗꯤ ꯊꯪꯅꯕ ꯅꯨꯃꯤꯠ ꯅꯕꯦꯝꯕꯔ 22ꯒꯤ ꯑꯌꯨꯛ ꯑꯉꯟꯕ ꯄꯨꯡ 8 ꯑꯗꯨꯋꯥꯏꯗ ꯍꯧꯈꯤꯕ ꯃꯇꯝ ꯈꯔꯒꯤ ꯃꯃꯥꯡꯗ ꯂꯨꯞꯀꯤ ꯃꯤꯑꯣꯏ ꯈꯔ ꯑꯁꯣꯏ ꯑꯉꯥꯝ ꯌꯥꯎꯈꯤꯕ ꯂꯥꯡꯒꯣꯜ ꯖꯣꯟ 3ꯒꯤ ꯀ꯭ꯋꯥꯔꯇꯔ ꯑꯃ ꯌꯥꯎꯅ ꯃꯐꯝ ꯑꯗꯨꯒꯤ ꯀ꯭ꯋꯥꯔꯇꯔ ꯈꯔꯗ ꯁꯦꯀ꯭ꯌꯨꯔꯤꯇꯤ ꯐꯣꯔꯁꯀꯤ ꯀꯝꯕꯥꯏꯟ ꯇꯤꯝ ꯑꯃ ꯂꯥꯛꯇꯨꯅ ꯊꯤꯕ ꯍꯨꯝꯕꯒꯤ ꯊꯕꯛ ꯆꯠꯊꯔꯝꯈꯤ꯫ ꯃꯗꯨꯒꯤ ꯃꯇꯨꯡ ꯅꯨꯃꯤꯠ ꯈꯔꯅꯤ ꯂꯩꯔꯒ ꯅꯕꯦꯝꯕꯔ 26ꯀꯤ ꯑꯍꯤꯡ ꯅꯣꯡꯌꯥꯏ ꯄꯨꯡ 12 ꯑꯗꯨꯋꯥꯏꯗ ꯍꯥꯏꯔꯤꯕ ꯃꯐꯝ ꯑꯗꯨꯃꯛꯇꯗ ꯃꯁꯤꯡ ꯌꯥꯝꯂꯕ ꯁꯦꯀ꯭ꯌꯨꯔꯤꯇꯤ ꯐꯣꯔꯁꯦꯁꯅꯤ ꯆꯤꯡꯅꯕ ꯁꯛꯈꯪꯗꯕ ꯈꯨꯠꯂꯥꯏ ꯄꯥꯏꯕꯁꯤꯡꯅ ꯃꯐꯝ ꯑꯗꯨꯗ ꯂꯩꯔꯤꯕ ꯈꯨꯟꯖꯥꯁꯤꯡꯕꯨ ꯐꯨꯕ ꯆꯩꯕ ꯌꯥꯎꯅ ꯑꯀꯤ ꯑꯈꯪ ꯄꯤꯔꯝꯕꯒꯤ ꯊꯕꯛ ꯆꯠꯊꯔꯝꯈꯤꯕ ꯑꯗꯨ ꯕꯣꯅꯤꯂꯥ ꯍꯥꯏꯔꯤꯕ ꯅꯨꯄꯤ ꯃꯆꯥ ꯑꯁꯤꯅ ꯃꯍꯥꯛꯀꯤ ꯃꯣꯕꯥꯏꯜ ꯐꯣꯟꯗ ꯌꯥꯎꯔꯤꯕ ꯄ꯭ꯔꯃꯥꯟꯁꯤꯡ ꯑꯗꯨ ꯂꯩꯕꯥꯛ ꯃꯤꯌꯥꯝꯗ ꯄꯥꯔꯇꯤꯅ ꯐꯣꯡꯗꯣꯛꯇ꯭ꯔꯤꯉꯩꯗ ꯑꯩꯈꯣꯏꯒꯤ ꯈꯨꯠꯇꯒꯤ ꯃꯥꯡꯍꯟꯅꯕ ꯕꯣꯅꯤꯂꯥ ꯑꯃꯗꯤ ꯃꯍꯥꯛꯅ ꯅꯛꯅꯕ ꯃꯤꯑꯣꯏꯁꯤꯡꯅ ꯑꯔꯥꯟꯕ ꯋꯥꯈꯜꯗ ꯁꯥꯒꯠꯇꯨꯅ ꯃꯐꯝ ꯑꯗꯨꯗ ꯂꯣꯠꯂꯝꯒꯅꯤ ꯍꯥꯏꯖꯤꯟꯗꯨꯅ ꯃꯔꯤ ꯁꯨꯛꯂꯩ ꯂꯩꯅꯗꯕ ꯃꯐꯝ ꯑꯗꯨꯗ ꯊꯤꯕ ꯍꯨꯝꯕꯒꯤ ꯊꯕꯛ ꯆꯠꯊꯍꯟꯕꯗꯒꯤ ꯂꯥꯏꯕꯛ ꯊꯤꯕ ꯊꯧꯗꯣꯛ ꯑꯗꯨ ꯊꯣꯛꯈꯤꯕꯅꯤ ꯍꯥꯏꯕꯒꯤ ꯂꯨꯞꯅ ꯊꯤꯖꯤꯟꯕꯗꯒꯤ ꯆꯞ ꯆꯥꯅ ꯈꯪꯕ ꯉꯝꯂꯦ꯫ ꯕꯣꯅꯤꯂꯥꯅ ꯈꯪꯖꯤꯟꯒꯗꯕꯗꯤ ꯀꯁꯇꯃꯔꯁꯤꯡꯗ ꯊ꯭ꯔꯦꯇꯟ ꯇꯧꯔꯒ ꯀꯤꯍꯟꯕ ꯑꯗꯨꯒꯨꯝꯕ ꯄꯥꯔꯇꯤꯗꯁꯨ ꯀꯤꯍꯟꯒꯅꯤ ꯍꯥꯏꯕꯗꯨꯗꯤ ꯑꯐꯕ ꯀꯔꯤꯁꯨ ꯑꯣꯏꯔꯛꯂꯣꯏ ꯍꯥꯏꯕꯁꯤ ꯈꯪꯖꯤꯟꯕ ꯐꯩ꯫ ꯅꯍꯥꯛꯅ ꯆꯠꯊꯈꯤꯕ ꯊꯧꯑꯣꯡꯁꯤꯡ ꯑꯁꯤꯒꯤꯗꯃꯛꯇ ꯂꯥꯡꯒꯣꯜ ꯖꯣꯟ 3ꯒꯤ ꯃꯤꯌꯥꯝꯗ ꯕꯣꯅꯤꯂꯥꯅ ꯂꯥꯜꯂꯦ ꯍꯥꯏꯖꯒꯗꯕꯅꯤ꯫ ꯃꯁꯤꯒꯤ ꯃꯈꯥ ꯇꯥꯔꯛꯄ ꯑꯣꯏꯅ ꯍꯧꯈꯤꯕ ꯗꯤꯁꯦꯝꯕꯔ 7 ꯅꯣꯡꯃꯥꯏꯖꯤꯡ ꯅꯨꯃꯤꯠꯇ ꯕꯣꯅꯤꯂꯥꯅ ꯁꯣꯁꯤꯌꯦꯜ ꯃꯤꯗꯤꯌꯥꯗ ꯊꯥꯗꯣꯔꯛꯈꯤꯕ ꯚꯤꯗꯤꯑꯣ ꯀ꯭ꯂꯤꯞ ꯑꯃꯗ ꯃꯍꯥꯛꯅ ꯃꯤꯌꯥꯝꯗ ꯅꯝꯊꯥꯛ ꯇꯧꯈꯤꯕ ꯑꯗꯨꯒꯤꯗꯃꯛꯇ ꯉꯥꯛꯄꯤꯅꯕ ꯍꯥꯏꯖꯕꯒꯤ ꯃꯍꯨꯠꯇ ꯃꯁꯥꯒꯤ ꯃꯔꯥꯜꯁꯤꯡ ꯑꯗꯨ ꯊꯩꯗꯣꯛꯂꯒ ꯂꯥꯟꯗꯕ ꯁꯥꯗꯨꯅ ꯋꯥ ꯉꯥꯡꯂꯤꯕ ꯑꯗꯨ ꯈꯨꯗꯛꯇ ꯂꯦꯞꯀꯗꯕꯅꯤ꯫ ꯈꯨꯗꯝ ꯆꯥꯡꯗꯝꯒ ꯂꯣꯏꯅꯅ ꯁꯕꯥꯛ ꯐꯥꯛꯂꯕ ꯑꯁꯤ ꯐꯥꯎꯕꯗ ꯅꯍꯥꯛ ꯃꯤꯌꯥꯝꯗ ꯑꯆꯨꯝꯕ ꯋꯥ ꯑꯃꯠꯇ ꯉꯥꯡꯗ꯭ꯔꯤ꯫ ꯅꯪꯅ ꯈꯪꯒꯗꯕꯗꯤ ꯅꯍꯥꯛꯀꯤ ꯄ꯭ꯔꯃꯥꯟ ꯈꯨꯗꯤꯡꯃꯛ ꯑꯩꯈꯣꯏꯒꯤ ꯈꯨꯠꯇ ꯂꯩ ꯍꯥꯏꯕꯁꯤ ꯀꯥꯎꯗꯕ ꯐꯩ꯫ ꯊꯥ 3 ꯈꯛꯇꯗ ꯅꯍꯥꯛꯅ ꯕꯣꯅꯤꯂꯥ ꯀ꯭ꯂꯤꯅꯤꯛꯀꯤ ꯃꯤꯡꯗ ꯊꯪꯒꯥꯜ ꯕꯖꯥꯔꯒꯤ ꯁꯨꯔꯣ ꯐꯥꯔꯃꯥꯁꯤꯗꯒꯤ ꯕꯦꯅꯣꯕꯦꯠ ꯑꯦꯟ ꯑꯃꯗꯤ ꯃꯦꯗꯥꯁꯤꯂꯤꯛ ꯑꯣꯏꯟꯃꯦꯟ 24,300 ꯂꯩꯈꯤꯕꯒꯤ ꯗꯥꯇꯥ ꯑꯩꯈꯣꯏꯅ ꯐꯪꯉꯤ꯫ ꯍꯥꯏꯔꯤꯕꯁꯤꯡ ꯑꯁꯤ ꯈꯛꯇꯒꯤ ꯂꯨꯄꯥ ꯂꯥꯈ 13ꯅꯤ꯫ ꯑꯗꯨ ꯑꯣꯏꯕ ꯇꯥꯔꯒꯗꯤ ꯆꯍꯤ 3 ꯑꯗꯨꯗ ꯅꯍꯥꯛꯅ ꯅꯝꯊꯥꯛ ꯇꯧꯔꯒ ꯃꯤꯌꯥꯝꯗꯒꯤ ꯈꯣꯝꯒꯠꯂꯝꯒꯗꯕꯗꯨ ꯂꯨꯄꯥ ꯀ꯭ꯔꯣꯔ 20 ꯍꯦꯟꯕꯒꯤ ꯁꯦꯟꯐꯝ ꯑꯣꯏꯒꯅꯤ꯫ ꯅꯪ ꯀꯌꯥꯃꯨꯛ ꯉꯛ ꯊꯦꯛꯂꯒ ꯆꯠꯄ ꯅꯨꯄꯤ ꯃꯆꯥꯅꯣ ꯍꯥꯏꯕꯗꯨ ꯑꯩꯈꯣꯏꯅ ꯍꯥꯏꯗ꯭ꯔꯕꯁꯨ ꯃꯤꯌꯥꯝꯅ ꯍꯦꯟꯅ ꯈꯪꯉꯤ꯫ ꯉꯛ ꯀꯟꯕꯗꯨꯒꯤ ꯀꯥꯟꯅꯕ ꯑꯃꯠꯇ ꯂꯩꯔꯣꯏ꯫ ꯄꯥꯔꯇꯤꯅ ꯅꯉꯣꯟꯗ ꯊꯝꯈꯤꯕ ꯋꯥꯐꯝꯁꯤꯡ ꯑꯗꯨ ꯑꯍꯣꯡꯕ ꯑꯃꯠꯇ ꯂꯩꯔꯣꯏ꯫ ꯁꯥꯁꯤꯟꯅꯕ ꯀ꯭ꯔꯤꯝ ꯑꯗꯨ ꯌꯣꯟꯗꯨꯅ ꯃꯤꯌꯥꯝꯗꯒꯤ ꯅꯝꯊꯥꯛ ꯇꯧꯔꯒ ꯈꯣꯝꯒꯠꯈꯤꯕ ꯁꯦꯟꯐꯝꯁꯤꯡ ꯑꯗꯨꯅ ꯂꯦꯞꯁꯤꯜꯂꯤꯕ ꯁꯅꯥ ꯂꯨꯄꯥ ꯂꯟ ꯊꯨꯝꯁꯤꯡ ꯑꯗꯨ ꯀꯥꯏꯊꯣꯛꯂꯒ ꯀꯁꯇꯃꯔꯁꯤꯡꯒꯤ ꯄꯩꯁꯥꯁꯤꯡ ꯑꯗꯨ ꯄꯥꯏ ꯑꯃ ꯋꯥꯠꯇꯅ ꯃꯁꯥ ꯃꯁꯥꯗ ꯍꯟꯗꯣꯛꯀꯗꯕꯅꯤ ꯍꯥꯏꯅꯁꯨ ꯆꯦꯔꯣꯜ ꯑꯗꯨꯅ ꯃꯈꯥ ꯇꯥꯅ ꯍꯥꯏꯔꯤ꯫ ꯒꯕꯔꯅꯔꯅ ꯆꯦꯌꯔ ꯂꯧꯗꯨꯅ ꯂꯣꯛ ꯚꯕꯟꯗ ꯄꯨꯡ 3 ꯂꯣꯝ ꯆꯨꯞꯅ ꯃꯤꯐꯝ ꯄꯥꯡꯊꯣꯛꯇꯨꯅ ꯑꯁꯣꯏ ꯑꯉꯥꯝ ꯊꯣꯛꯍꯟꯗꯅꯕ ꯈꯟꯅꯈ꯭ꯔꯦ ꯍꯥꯏꯔꯤ꯫ ꯗꯤꯁꯦꯝꯕꯔ 12ꯗ ꯃꯅꯤꯄꯨꯔꯗ ꯈꯛꯇ ꯅꯠꯇꯅ ꯃꯤꯇꯩꯁꯤꯡꯅ ꯈꯨꯟꯗꯥꯕ ꯑꯇꯣꯞꯄ ꯁ꯭ꯇꯦꯠ ꯑꯃꯁꯨꯡ ꯂꯩꯕꯥꯛꯁꯤꯡꯗ ꯐꯥꯎꯕ ꯄꯥꯡꯊꯣꯔꯛꯂꯤꯕ, ꯑꯗꯨꯒ ꯍꯟꯗꯛ ꯆꯍꯤꯒꯤ ꯑꯣꯏꯅꯁꯨ ꯏꯝꯐꯥꯜ ꯍꯦꯗ ꯄꯣꯁꯠ ꯑꯣꯐꯤꯁ ꯃꯅꯥꯛꯇ ꯂꯩꯕ ꯅꯨꯄꯤꯂꯥꯜ ꯀꯝꯄ꯭ꯂꯦꯛꯁꯇ ꯄꯥꯡꯊꯣꯛꯀꯗꯧꯔꯤꯕ ꯅꯨꯄꯤꯂꯥꯜꯒꯤ ꯊꯧꯔꯝꯗ ꯁꯔꯨꯛ ꯌꯥꯅꯕꯒꯤꯗꯃꯛ ꯅꯣꯡꯃ ꯉꯟꯈꯠꯅ ꯊꯥ ꯑꯁꯤꯒꯤ 11ꯗ ꯁ꯭ꯇꯦꯠ ꯑꯁꯤꯗ ꯂꯥꯛꯀꯅꯤ ꯍꯥꯏꯔꯤꯕ ꯄ꯭ꯔꯁꯤꯗꯦꯟꯠ ꯗ꯭ꯔꯧꯄꯗꯤ ꯃꯨꯔꯃꯨꯒꯤ ꯈꯣꯡꯆꯠꯀꯤ ꯃꯥꯡꯑꯣꯏꯅꯅ ꯂꯣꯅ ꯊꯤꯡꯈ꯭ꯔꯕ ꯑꯟꯗꯔꯒ꯭ꯔꯥꯎꯟ ꯑꯣꯔꯒꯅꯥꯏꯖꯦꯁꯟꯁꯤꯡꯒꯤ ꯑꯄꯨꯟꯕ ꯂꯨꯞ ꯀꯣꯔꯀꯣꯝ ꯑꯃꯁꯨꯡ ꯅꯦꯁꯅꯦꯜ ꯔꯤꯚꯣꯂꯨꯁꯅꯔꯤ ꯐ꯭ꯔꯟꯠ ꯃꯅꯤꯄꯨꯔ, NRFMꯅ ꯕꯣꯏꯀꯣꯠ ꯇꯧꯕꯒ ꯂꯣꯏꯅꯅ ꯃꯍꯥꯛ ꯂꯥꯛꯀꯗꯕ ꯅꯨꯃꯤꯠꯀꯤ ꯑꯍꯧꯕ ꯄꯨꯡꯖꯥ ꯄꯨꯡ 1ꯗꯒꯤ ꯍꯧꯔꯗꯨꯅ ꯃꯍꯥꯛꯅ ꯁ꯭ꯇꯦꯠ ꯑꯁꯤꯗ ꯂꯩꯔꯤꯕ ꯐꯥꯎꯕ ꯑꯊꯤꯡꯕ ꯊꯝꯂꯛꯄꯅ ꯃꯍꯥꯛꯀꯤ ꯈꯣꯡꯆꯠ ꯑꯁꯤ ꯀꯔꯝ ꯊꯣꯛꯂꯒꯗꯒꯦ ꯍꯥꯏꯕ ꯃꯥꯏꯀꯩ ꯀꯌꯥꯗꯒꯤ ꯍꯪꯅꯔꯛꯂꯤ꯫ ꯑꯗꯨꯝ ꯑꯣꯏꯅꯃꯛ, ꯒꯕꯔꯅꯔ AK ꯕꯂꯥꯅ ꯂꯨꯆꯤꯡꯂꯤꯕ ꯃꯅꯤꯄꯨꯔꯒꯤ ꯄ꯭ꯔꯁꯤꯗꯦꯟꯠ ꯔꯨꯜ ꯂꯩꯉꯥꯛꯅꯗꯤ ꯄ꯭ꯔꯁꯤꯗꯦꯟꯠꯀꯤ ꯈꯣꯡꯆꯠ ꯑꯁꯤ ꯃꯄꯨꯡ ꯐꯥꯍꯟꯕꯒ ꯂꯣꯏꯅꯅ ꯊꯣꯛꯍꯟꯅꯤꯡꯗꯕ ꯊꯧꯗꯣꯛ ꯑꯃꯠꯇ ꯊꯣꯛꯍꯟꯗꯅꯕ ꯑꯀꯟꯕ ꯊꯕꯛ ꯂꯧꯈꯠꯄ ꯍꯧꯈ꯭ꯔꯦ꯫ ꯃꯅꯤꯄꯨꯔ ꯂꯩꯉꯥꯛꯀꯤ ꯃꯥꯏꯀꯩꯗꯒꯤ ꯈꯣꯡꯆꯠ ꯑꯁꯤꯒ ꯃꯔꯤ ꯂꯩꯅꯅ ꯂꯧꯈꯠꯀꯗꯕ ꯆꯦꯛꯁꯤꯟ ꯊꯧꯔꯥꯡ ꯌꯥꯎꯅ ꯄ꯭ꯔꯁꯤꯗꯦꯟꯠꯅ ꯁꯔꯨꯛ ꯌꯥꯒꯗꯕ ꯊꯧꯔꯝ ꯑꯃꯁꯨꯡ ꯆꯠꯀꯗꯕ ꯃꯐꯝꯁꯤꯡꯗ ꯄꯥꯏꯈꯠꯀꯗꯕ ꯊꯧꯔꯥꯡꯁꯤꯡꯒꯤ ꯃꯇꯥꯡꯗ ꯄꯨꯡ 3 ꯂꯣꯝ ꯆꯨꯞꯅ ꯃꯤꯐꯝ ꯄꯥꯡꯊꯣꯛꯇꯨꯅ ꯀꯨꯞꯅ ꯈꯟꯅꯈ꯭ꯔꯦ ꯍꯥꯏꯔꯤ꯫ ꯉꯔꯥꯡ ꯅꯨꯃꯤꯠ ꯌꯨꯡꯕ ꯃꯇꯨꯡ ꯄꯨꯡꯈꯥꯏ ꯆꯠꯂꯛꯄ ꯑꯗꯨꯋꯥꯏꯗꯒꯤ ꯍꯧꯔꯗꯨꯅ ꯍꯥꯟꯅ ꯔꯥꯖ ꯚꯕꯟ ꯍꯥꯏꯔꯝꯕꯗꯒꯤ ꯍꯧꯖꯤꯛꯅ ꯂꯣꯛ ꯚꯕꯟ ꯍꯥꯏꯔꯕ ꯃꯐꯝ ꯑꯁꯤꯒꯤ ꯀꯟꯐꯔꯦꯟꯁ ꯍꯣꯜꯗ ꯒꯕꯔꯅꯔ AK ꯕꯂꯥꯅ ꯆꯦꯌꯔ ꯂꯧꯗꯨꯅ ꯑꯋꯥꯡꯕ ꯊꯥꯛꯀꯤ ꯃꯤꯐꯝ ꯑꯃ ꯄꯥꯡꯊꯣꯛꯈ꯭ꯔꯦ ꯍꯥꯏꯔꯤ꯫ ꯃꯤꯐꯝ ꯑꯁꯤꯗ ꯆꯤꯐ ꯁꯦꯀ꯭ꯔꯦꯇꯔꯤ ꯗꯥꯛꯇꯔ ꯄꯨꯅꯤꯠ ꯀꯨꯃꯥꯔ ꯒꯣꯌꯦꯜ, ꯁꯦꯀ꯭ꯌꯨꯔꯤꯇꯤ ꯑꯦꯗꯚꯥꯏꯖꯔ ꯀꯨꯜꯗꯤꯞ ꯁꯤꯡ ꯑꯃꯁꯨꯡ DGP Rajiv ꯁꯤꯡ ꯌꯥꯎꯅ ꯁꯤꯚꯤꯜ ꯗꯤꯄꯥꯔꯠꯃꯦꯟꯠꯁꯤꯡꯒꯤ ꯃꯀꯣꯛ ꯊꯣꯡꯕ ꯑꯣꯐꯤꯁꯤꯌꯦꯜꯁꯤꯡꯅ ꯁꯔꯨꯛ ꯌꯥꯈꯤ ꯍꯥꯏꯔꯤ꯫ ꯉꯔꯥꯡꯒꯤ ꯃꯤꯐꯝ ꯑꯁꯤꯒꯤ ꯃꯇꯥꯡꯗ ꯂꯣꯛ ꯚꯕꯟꯗꯒꯤ ꯑꯣꯐꯤꯁꯤꯌꯦꯜ ꯑꯣꯏꯕ ꯆꯦꯔꯣꯜ ꯊꯣꯔꯛꯇ꯭ꯔꯕꯁꯨ, ꯄꯨꯡ 3 ꯂꯣꯝ ꯆꯨꯞꯅ ꯄꯥꯡꯊꯣꯛꯈꯤꯕ ꯃꯤꯐꯝ ꯑꯁꯤꯗ ꯄ꯭ꯔꯁꯤꯗꯦꯟꯠꯀꯤ ꯈꯣꯡꯆꯠꯀ ꯃꯔꯤ ꯂꯩꯅꯕ ꯊꯕꯛ ꯊꯧꯔꯝ ꯄꯨꯝꯅꯃꯛ ꯄꯨꯊꯣꯛꯇꯨꯅ ꯑꯁꯣꯏ ꯑꯉꯥꯝ ꯌꯥꯎꯗꯅ ꯄꯥꯡꯊꯣꯛꯅꯕ ꯑꯃꯃꯝꯇ ꯑꯣꯏꯅ ꯀꯨꯞꯅ ꯈꯟꯅꯈꯤ ꯍꯥꯏꯔꯤ꯫ IDPꯁꯤꯡ ꯍꯣꯡꯖꯤꯜꯍꯜꯂꯕ ꯋꯥꯔꯣꯏꯁꯤꯡꯗ ꯃꯤ ꯂꯩꯕ ꯌꯥꯔꯣꯏꯗꯕ ꯐꯤꯕꯝꯗ ꯂꯩꯔꯝꯕ ꯏꯃꯨꯡ ꯇꯔꯦꯠ ꯌꯥꯎꯔꯝꯂꯦ ꯍꯥꯏꯅ ꯀꯣꯀꯣꯃꯤꯅ ꯐꯣꯡꯗꯣꯔꯛꯈ꯭ꯔꯦ꯫ ꯆꯍꯤ 2.5 ꯍꯦꯟꯅ ꯔꯤꯂꯤꯐ ꯀꯦꯝꯞꯁꯤꯡꯗ ꯆꯪꯖꯐꯝ ꯂꯧꯔꯛꯂꯤꯕ IDPꯁꯤꯡꯅ ꯃꯈꯣꯏꯕꯨ ꯃꯁꯥꯒꯤ ꯃꯌꯨꯝꯗ ꯍꯟꯖꯤꯜꯍꯟꯕꯤꯌꯨ ꯍꯥꯏꯗꯨꯅ ꯑꯀꯟꯕ ꯗꯤꯃꯥꯟ ꯇꯧꯔꯛꯄꯗꯒꯤ ꯊꯥ ꯑꯁꯤꯒꯤ 4ꯗ ꯔꯤꯂꯤꯐ ꯀꯦꯝꯞꯇ ꯆꯪꯖꯐꯝ ꯂꯧꯔꯛꯈꯤꯕ ꯋꯥꯔꯣꯏꯁꯤꯡꯒꯤ ꯏꯃꯨꯡ 64ꯒꯤ IDP 257 ꯍꯣꯡꯖꯤꯜꯍꯟꯈ꯭ꯔꯕ ꯃꯇꯨꯡꯗ ꯀꯣꯀꯣꯃꯤꯅ IDPꯁꯤꯡ ꯑꯗꯨꯒꯤ ꯌꯨꯝꯂꯩ ꯀꯩꯔꯩꯒꯤ ꯐꯤꯕꯝ, ꯌꯦꯡꯁꯤꯜꯂꯨꯕꯗ ꯏꯃꯨꯡ ꯇꯔꯦꯠꯇꯤ ꯃꯤ ꯂꯩꯕ ꯌꯥꯔꯣꯏꯗꯕ ꯐꯤꯕꯝꯗ ꯂꯩꯔꯝꯂꯦ ꯍꯥꯏꯅ ꯕꯤꯁꯅꯨꯄꯨꯔꯒꯤ ꯗꯤꯄꯨꯇꯤ ꯀꯃꯤꯁꯅꯔꯁꯨ ꯑꯣꯏꯔꯤꯕ ꯗꯤꯁꯇ꯭ꯔꯤꯛ ꯑꯁꯤꯒꯤ Rehabilitation and Resettlement Committee of Internally Displaced Personꯒꯤ chairperson ꯑꯣꯏꯔꯤꯕꯤ ꯄꯨꯖꯥ ꯑꯦꯂꯥꯡꯕꯝꯗ ꯑꯏꯕ ꯆꯦꯔꯣꯜ ꯑꯃ ꯄꯤꯁꯤꯟꯗꯨꯅ ꯈꯪꯍꯟꯈ꯭ꯔꯦ ꯍꯥꯏꯔꯤ꯫ ꯀꯣꯀꯣꯃꯤꯒꯤ ꯀꯟꯚꯦꯅꯔ ꯈꯨꯔꯥꯏꯖꯝ ꯑꯊꯧꯕꯅ ꯈꯨꯌꯦꯛ ꯄꯤꯗꯨꯅ ꯉꯔꯥꯡ ꯄꯤꯁꯤꯟꯈꯤꯕ ꯆꯦꯔꯣꯜ ꯑꯗꯨꯅ IDPꯁꯤꯡꯕꯨ ꯂꯩꯃꯔꯥꯝ ꯋꯥꯔꯣꯏ ꯆꯤꯡꯗ ꯂꯩꯕ ꯃꯁꯥ ꯃꯁꯥꯒꯤ ꯌꯨꯝꯗ ꯃꯥꯏ ꯄꯥꯛꯅ ꯍꯟꯖꯤꯜꯍꯟꯕꯒꯤꯗꯃꯛ DCꯕꯨ ꯊꯥꯒꯠꯄ ꯐꯣꯡꯗꯣꯛꯈꯤ꯫ ꯑꯗꯨꯝ ꯑꯣꯏꯅꯃꯛ, ꯆꯍꯤ 2ꯒ ꯊꯥ 7 ꯂꯣꯝ ꯃꯤ ꯂꯩꯅꯔꯛꯇꯕꯗꯒꯤ IDPꯁꯤꯡꯅ ꯍꯣꯡꯖꯤꯜꯂꯤꯕ ꯌꯨꯝꯁꯤꯡꯒꯤ ꯃꯅꯨꯡꯗ ꯏꯃꯨꯡ ꯇꯔꯦꯠꯇꯤ ꯃꯤ ꯂꯩꯕ ꯌꯥꯗꯕꯒꯤ ꯐꯤꯕꯝꯗ ꯂꯩꯔꯝꯂꯦ꯫ ꯏꯃꯨꯡꯁꯤꯡ ꯑꯁꯤꯒꯤ ꯃꯤꯑꯣꯏꯁꯤꯡꯅ ꯃꯈꯣꯏ ꯂꯩꯕ ꯌꯥꯅꯕꯒꯤꯗꯃꯛ ꯁꯦꯝꯖꯤꯟ ꯁꯥꯖꯤꯟꯕꯗ ꯐꯥꯎꯟꯗꯦꯁꯟꯗꯒꯤ ꯍꯧꯅ ꯊꯕꯛ ꯄꯥꯏꯈꯠꯀꯗꯕ ꯌꯥꯎꯔꯝꯂꯦ꯫ ꯌꯨꯝ ꯑꯌꯥꯝꯕꯅ ꯇꯣꯏꯂꯦꯠ ꯂꯩꯔꯝꯗꯕꯒ ꯂꯣꯏꯅꯅ ꯂꯩꯔꯝꯕ ꯌꯥꯎꯔꯕꯁꯨ ꯁꯤꯖꯤꯟꯅꯕ ꯌꯥꯗꯕꯒꯤ ꯐꯤꯕꯝꯗ ꯂꯩꯔꯝꯂꯦ꯫ ꯊꯧꯑꯣꯡ ꯑꯁꯤꯗꯤ IDPꯁꯤꯡꯒꯤ ꯍꯥꯏꯖꯤꯟ ꯑꯃꯁꯨꯡ ꯁꯦꯅꯤꯇꯦꯁꯟꯒ ꯃꯔꯤ ꯂꯩꯅꯕ ꯊꯕꯛꯅꯤ ꯍꯥꯏꯔꯗꯨꯅ ꯏꯃꯨꯡꯁꯤꯡꯒꯤ ꯃꯅꯨꯡꯗꯒꯤ ꯌꯥꯝꯗ꯭ꯔꯕꯗ ꯆꯥꯗ 70ꯗꯒꯤ 80 ꯔꯣꯝꯗꯤ ꯃꯤ ꯂꯩꯕꯗ ꯈꯨꯗꯣꯡ ꯆꯥꯔꯣꯏꯗꯕ ꯐꯤꯕꯝ ꯌꯥꯎꯔꯝꯂꯦ꯫ ꯑꯗꯨꯒ ꯂꯩꯉꯥꯛꯀꯤ ꯃꯥꯏꯀꯩꯗꯒꯤ ꯃꯈꯣꯏꯗ ꯌꯨꯝꯁꯤꯡ ꯁꯦꯝꯖꯤꯟ ꯁꯥꯖꯤꯟꯅꯕꯒꯤꯗꯃꯛ ꯄꯤꯔꯤꯕ ꯁꯦꯟꯐꯝ ꯑꯁꯤꯁꯨ ꯃꯇꯤꯛ ꯆꯥꯗꯦ ꯍꯥꯏꯈꯤ꯫ ꯃꯔꯝ ꯑꯁꯤꯅ IDPꯁꯤꯡꯅ ꯍꯣꯡꯖꯤꯟꯗꯨꯅ ꯂꯩꯔꯕ ꯌꯨꯝꯊꯣꯡ ꯈꯨꯗꯤꯡꯃꯛꯇ ꯂꯩꯉꯥꯛꯀꯤ ꯃꯥꯏꯀꯩꯗꯒꯤ ꯁꯔꯚꯦ ꯇꯧꯗꯨꯅ ꯃꯈꯣꯏꯗ ꯄꯤꯐꯝ ꯊꯣꯛꯄ ꯁꯦꯟꯐꯝꯁꯤꯡ ꯄꯤꯗ꯭ꯔꯤꯉꯩꯒꯤ ꯃꯥꯡꯑꯣꯏꯅꯅ ꯌꯨꯝꯁꯤꯡ ꯑꯁꯤꯕꯨ ꯁꯦꯝꯖꯤꯟ ꯁꯥꯖꯤꯟꯕꯗ ꯍꯧꯖꯤꯛ ꯏꯝꯐꯥꯜꯒꯤ ꯃꯥꯔꯀꯦꯠꯇ ꯄꯤꯔꯤꯕ ꯄꯣꯠ ꯆꯩꯒꯤ ꯃꯃꯜꯁꯤꯡꯁꯨ ꯌꯦꯡꯁꯤꯟꯕꯤꯌꯨ ꯍꯥꯏꯈꯤ꯫ ꯑꯃꯔꯣꯝꯗ, ꯋꯥꯔꯣꯏ ꯆꯤꯡ ꯈꯨꯜꯒꯤ ꯆꯪꯐꯝꯗ ꯗꯤꯄ꯭ꯂꯣꯏ ꯇꯧꯔꯤꯕ ꯁꯦꯀ꯭ꯌꯨꯔꯤꯇꯤ ꯄꯥꯔꯁꯅꯦꯜꯁꯤꯡꯅ ꯃꯌꯨꯝꯗ ꯍꯟꯖꯤꯜꯂꯛꯂꯕ ꯃꯤꯆꯝꯁꯤꯡ ꯌꯥꯎꯅ ꯚꯤꯖꯤꯇꯔꯁꯤꯡ ꯑꯃꯁꯨꯡ ꯇꯦꯡꯕꯥꯡ ꯄꯣꯠꯂꯝꯅꯆꯤꯡꯕ ꯄꯤꯕ ꯂꯥꯛꯄ ꯌꯥꯎꯅ ꯃꯤꯑꯣꯏ ꯀꯌꯥꯕꯨ ꯌꯥꯝꯅ ꯆꯦꯛꯁꯤꯟꯅ ꯆꯦꯛ ꯇꯧꯔꯤ꯫ ꯀꯣꯀꯣꯃꯤꯒꯤ ꯃꯤꯍꯨꯠ ꯀꯥꯡꯕꯨꯅ ꯃꯐꯝ ꯑꯁꯤꯗ ꯆꯠꯂꯨꯕꯗꯁꯨ ꯆꯪꯕꯗ ꯆꯦꯛ ꯇꯧꯕꯗ ꯅꯠꯇ꯭ꯔꯒ ꯒ꯭ꯔꯨꯞ ꯐꯣꯇꯣꯒ꯭ꯔꯥꯐ ꯐꯥꯎꯕ ꯂꯧꯏ꯫ ꯍꯥꯏꯔꯤꯕ ꯁꯦꯀ꯭ꯌꯨꯔꯤꯇꯤꯒꯤ ꯊꯧꯑꯣꯡ ꯑꯁꯤꯗꯤ ꯍꯧꯖꯤꯛ ꯃꯐꯝ ꯑꯗꯨꯗ ꯂꯩꯔꯤꯕ ꯐꯤꯕꯝ ꯑꯗꯨꯗ ꯃꯊꯧ ꯇꯥꯗꯦ ꯍꯥꯏꯅ ꯈꯜꯂꯤ꯫ ꯃꯈꯣꯏꯒꯤ ꯊꯧꯑꯣꯡ ꯑꯁꯤꯅ ꯈꯨꯟꯖꯥꯁꯤꯡꯗ ꯈꯛꯇ ꯅꯠꯇꯅ ꯃꯈꯣꯏꯕꯨ ꯎꯅꯗꯨꯅ ꯃꯇꯦꯡ ꯄꯥꯡꯕ ꯂꯥꯛꯄꯁꯤꯡꯗꯁꯨ ꯈꯨꯗꯣꯡ ꯆꯥꯍꯟꯗ꯭ꯔꯦ ꯍꯥꯏꯔꯤ꯫ ꯚꯣꯇꯔ ꯂꯤꯁ꯭ꯠꯀ ꯃꯔꯤ ꯂꯩꯅꯅ ꯗꯦꯜꯂꯤ ꯀꯣꯔꯠꯅ ꯁꯣꯅꯤꯌꯥ ꯒꯥꯟꯙꯤꯒꯤ ꯃꯊꯛꯇ ꯅꯣꯇꯤꯁ ꯊꯥꯈ꯭ꯔꯦ ꯍꯥꯏꯔꯤ꯫ ꯂꯩꯕꯥꯛ ꯑꯁꯤꯒꯤ ꯁꯤꯇꯤꯖꯦꯟ ꯑꯣꯏꯗ꯭ꯔꯤꯉꯩ ꯆꯍꯤ 3ꯒꯤ ꯃꯃꯥꯡꯗ ꯀꯪꯒ꯭ꯔꯦꯁ ꯄꯥꯔꯇꯤꯒꯤ ꯂꯨꯆꯤꯡꯕ ꯁꯣꯅꯤꯌꯥ ꯒꯥꯟꯙꯤꯅ ꯂꯩꯕꯥꯛ ꯑꯁꯤꯒꯤ ꯏꯂꯦꯛꯇꯣꯔꯦꯜ ꯔꯣꯜꯗ ꯃꯤꯡ ꯆꯟꯈꯤ ꯍꯥꯏꯕꯒꯤ ꯃꯇꯥꯡꯗ ꯁꯣꯅꯤꯌꯥ ꯒꯥꯟꯙꯤꯒꯤ ꯃꯊꯛꯇ ꯊꯥꯡꯒꯠꯂꯛꯈꯤꯕ FIR ꯑꯗꯨꯒ ꯃꯔꯤ ꯂꯩꯅꯅ ꯗꯦꯜꯂꯤ ꯀꯣꯔꯠꯅ ꯁꯣꯅꯤꯌꯥ ꯒꯥꯟꯙꯤꯒꯤ ꯃꯊꯛꯇ ꯅꯣꯇꯤꯁ ꯊꯥꯈ꯭ꯔꯦ꯫ ꯁꯣꯅꯤꯌꯥ ꯒꯥꯟꯙꯤꯅ ꯂꯩꯕꯥꯛ ꯑꯁꯤꯒꯤ ꯁꯤꯇꯤꯖꯦꯟ ꯑꯃ ꯑꯣꯏꯕꯒꯤ ꯔꯥꯏꯠ ꯐꯪꯈꯤꯕ ꯑꯁꯤ 1983ꯒꯤ ꯑꯦꯄ꯭ꯔꯤꯜ ꯊꯥꯗꯅꯤ꯫ ꯑꯗꯨꯕꯨ ꯃꯍꯥꯛꯅ ꯏꯟꯗꯤꯌꯥꯒꯤ ꯁꯤꯇꯤꯖꯦꯟ ꯑꯣꯏꯗ꯭ꯔꯤꯉꯩ ꯆꯍꯤ 3ꯒꯤ ꯃꯃꯥꯡꯗ ꯅ꯭ꯌꯨ ꯗꯦꯜꯂꯤꯗ ꯂꯩꯕ ꯀꯟꯁꯇꯤꯇ꯭ꯋꯦꯟꯁꯤ ꯑꯃꯒꯤ ꯏꯂꯦꯛꯇꯣꯔꯦꯜ ꯔꯣꯜꯗ ꯚꯣꯇꯔ ꯑꯃ ꯑꯣꯏꯅ ꯃꯤꯡ ꯌꯥꯎꯏ ꯍꯥꯏꯅ ꯁꯣꯅꯤꯌꯥ ꯒꯥꯟꯙꯤꯒꯤ ꯃꯊꯛꯇ ꯃꯔꯥꯜ ꯁꯤꯗꯨꯅ ꯄꯤꯇꯤꯁꯅꯔꯅ ꯃꯔꯤ ꯂꯩꯅꯕ ꯄꯨꯂꯤꯁ ꯁ꯭ꯇꯦꯁꯟꯗ FIR ꯑꯃ ꯂꯣꯟꯆ ꯇꯧꯗꯨꯅ ꯀꯦꯁ ꯑꯃ ꯔꯦꯖꯤꯁꯇꯔ ꯇꯧꯔꯛꯈꯤꯕꯅꯤ ꯍꯥꯏꯔꯤ꯫ ꯆꯥꯏꯅꯥꯅ ꯍꯥꯟꯅꯒꯤ ꯕꯦꯡꯀꯔ ꯑꯃꯕꯨ ꯁꯦꯟꯖꯥ ꯊꯨꯝꯖꯥꯒꯤ ꯃꯔꯥꯜꯗ ꯁꯤꯕꯒꯤ ꯆꯩꯔꯥꯛ ꯄꯤꯈ꯭ꯔꯦ꯫ ꯆꯥꯏꯅꯥ ꯂꯩꯉꯥꯛꯅ ꯁꯦꯟꯖꯥ ꯊꯨꯝꯖꯥ ꯇꯧꯕꯒꯤ ꯃꯔꯥꯜꯗ ꯂꯩꯕꯥꯛ ꯑꯗꯨꯒꯤ ꯃꯀꯣꯛ ꯊꯣꯡꯕ ꯑꯦꯁꯦꯠ ꯃꯦꯅꯦꯖꯃꯦꯟꯠ ꯐꯥꯔꯝ ꯑꯃꯒꯤ ꯍꯥꯟꯅꯒꯤ ꯑꯦꯛꯖꯤꯀ꯭ꯌꯨꯇꯤꯚ ꯑꯃꯕꯨ ꯁꯤꯕꯒꯤ ꯆꯩꯔꯥꯛ ꯄꯤꯈ꯭ꯔꯦ ꯍꯥꯏꯅ ꯆꯥꯏꯅꯥ ꯂꯩꯉꯥꯛꯀꯤ ꯃꯈꯥꯗ ꯂꯩꯕ ꯁ꯭ꯇꯦꯠ ꯃꯦꯗꯤꯌꯥ ꯑꯃꯅ ꯐꯣꯡꯗꯣꯔꯛꯈ꯭ꯔꯦ꯫ ꯆꯥꯏꯅꯥ ꯍꯨꯋꯥꯔꯣꯡ ꯏꯟꯇꯔꯅꯦꯁꯅꯦꯜ ꯍꯣꯜꯗꯤꯡꯁ, CHIHꯀꯤ ꯍꯥꯟꯅꯒꯤ ꯖꯦꯅꯔꯦꯜ ꯃꯦꯅꯦꯖꯔ ꯑꯣꯏꯔꯝꯕ ꯕꯥꯏ ꯇꯤꯌꯥꯟꯍꯨꯏꯅ ꯀꯨꯝꯖꯥ 2014 ꯑꯃꯁꯨꯡ 2018ꯒꯤ ꯃꯔꯛꯇ ꯄ꯭ꯔꯣꯖꯦꯛ ꯑꯃꯗ ꯍꯦꯟꯅ ꯈꯨꯗꯣꯡꯆꯥꯕ ꯄꯤꯒꯅꯤ ꯍꯥꯏꯕꯒꯤ ꯊꯥꯖꯕ ꯄꯤꯗꯨꯅ US dollar million 156 ꯂꯧꯔꯨꯕꯒꯤꯗꯃꯛ ꯀꯣꯔꯠ ꯑꯃꯅ ꯃꯔꯥꯜ ꯁꯤꯔꯛꯈꯤꯕꯅꯤ꯫ CHIH ꯑꯁꯤ ꯆꯥꯏꯅꯥ ꯍꯨꯋꯥꯔꯣꯡ ꯑꯦꯁꯦꯠ ꯃꯦꯅꯦꯖꯃꯦꯟꯠꯀꯤ ꯁꯕꯁꯤꯗꯤꯌꯔꯤ ꯑꯃ ꯑꯣꯏꯕꯇ ꯅꯠꯇꯅ ꯂꯩꯕꯥꯛ ꯑꯗꯨꯒꯤ ꯈ꯭ꯋꯥꯏꯗꯒꯤ ꯆꯥꯎꯕ ꯑꯦꯁꯦꯠ ꯃꯦꯅꯦꯖꯃꯦꯟꯠ ꯐꯟꯁꯤꯡ ꯑꯣꯏꯗꯨꯅ ꯕꯦꯗ ꯗꯦꯠ ꯃꯦꯅꯦꯖꯃꯦꯟꯠꯇ ꯑꯁꯥꯟꯕ ꯃꯤꯠꯌꯦꯡ ꯊꯝꯂꯤꯕ ꯏꯟꯁꯇꯤꯇ꯭ꯌꯨꯁꯟ ꯑꯃꯅꯤ꯫ ꯆꯥꯏꯅꯥ ꯍꯨꯋꯥꯔꯣꯡ ꯏꯟꯇꯔꯅꯦꯁꯅꯦꯜ ꯍꯣꯜꯗꯤꯡꯁ ꯑꯁꯤ ꯂꯩꯕꯥꯛ ꯑꯗꯨꯒꯤ ꯄ꯭ꯔꯁꯤꯗꯦꯟꯠ ꯁꯤ ꯖꯤꯟꯄꯤꯡꯒꯤ ꯊꯧꯁꯤꯜ ꯊꯧꯔꯥꯡꯗ ꯑꯆꯧꯕ ꯇꯥꯔꯒꯦꯠ ꯇꯧꯗꯨꯅ ꯂꯥꯛꯄꯒ ꯂꯣꯏꯅꯅ ꯍꯥꯟꯅꯒꯤ ꯆꯦꯌꯔꯃꯦꯟ ꯂꯥꯏ ꯖꯤꯑꯣꯃꯤꯟꯕꯨꯁꯨ ꯀꯨꯝꯖꯥ 2021ꯒꯤ ꯖꯅꯋꯥꯔꯤꯗ US dollar million 253 ꯁꯦꯟꯖꯥ ꯊꯨꯝꯖꯥ ꯇꯧꯕꯒꯤ ꯃꯔꯥꯜꯗ ꯁꯤꯕꯒꯤ ꯆꯩꯔꯥꯛ ꯄꯤꯈꯤꯕ ꯂꯩꯈ꯭ꯔꯕꯅꯤ꯫ ꯇꯣꯉꯥꯟ ꯇꯣꯉꯥꯟꯕ ꯍꯨꯋꯥꯔꯣꯡꯒꯤ ꯑꯦꯛꯖꯤꯀ꯭ꯌꯨꯇꯤꯚꯁꯤꯡꯁꯨ ꯁꯦꯟꯖꯥ ꯊꯨꯝꯖꯥꯒꯤ ꯃꯥꯌꯣꯛꯇ ꯊꯤꯒꯠꯄꯒꯤ ꯊꯕꯛꯁꯤꯡ ꯆꯠꯊꯗꯨꯅ ꯂꯥꯛꯈꯤꯕꯅꯤ ꯍꯥꯏꯔꯤ꯫ ꯆꯥꯏꯅꯥꯗ ꯁꯦꯟꯖꯥ ꯊꯨꯝꯖꯥꯒ ꯃꯔꯤ ꯂꯩꯅꯅ ꯁꯤꯕꯒꯤ ꯆꯩꯔꯥꯛ ꯄꯤꯕ ꯑꯁꯤ ꯌꯥꯝꯅ ꯇꯣꯏꯅ ꯊꯣꯛꯄꯒ ꯂꯣꯏꯅꯅ ꯆꯍꯤ 2 ꯐꯥꯎꯕꯗꯤ ꯌꯩꯊꯣꯛꯇꯨꯅ ꯀꯩꯁꯨꯝꯁꯪꯗ ꯊꯝꯂꯛꯈꯤꯕꯅꯤ꯫ ꯑꯗꯨꯃꯛꯄꯨ ꯍꯥꯟꯅꯒꯤ ꯁꯦꯅꯤꯌꯔ ꯕꯦꯡꯀꯔ ꯕꯥꯏ ꯇꯤꯌꯥꯟꯍꯨꯏꯗꯤ ꯆꯥꯏꯅꯥꯒꯤ ꯑꯋꯥꯡ ꯊꯪꯕꯗ ꯂꯩꯕ ꯁꯤꯇꯤ ꯇꯤꯌꯥꯟꯖꯤꯟꯒꯤ ꯀꯣꯔꯠ ꯑꯃꯅ ꯀꯨꯝꯖꯥ 2024ꯒꯤ ꯃꯦꯗ ꯑꯍꯥꯟꯕ ꯑꯣꯏꯅ ꯋꯥꯌꯦꯜ ꯆꯠꯊꯕ ꯍꯧꯔꯛꯈꯤꯕꯒ ꯂꯣꯏꯅꯅ ꯃꯍꯥꯛꯀꯤ ꯁꯤꯕꯒꯤ ꯆꯩꯔꯥꯛ ꯑꯗꯨ ꯌꯩꯊꯣꯛꯈꯤꯗꯕꯅꯤ ꯍꯥꯏꯔꯤ꯫ BSFꯀꯤ ꯀꯥ ꯍꯦꯟꯕ ꯊꯧꯑꯣꯡꯒꯤ ꯃꯥꯌꯣꯛꯇ ꯅꯨꯄꯤꯁꯤꯡ ꯈꯣꯡꯖꯪ ꯆꯪꯁꯤꯟꯒꯗꯕꯅꯤ ꯍꯥꯏꯅ ꯐꯣꯡꯗꯣꯛꯈ꯭ꯔꯦ꯫ ꯉꯝꯈꯩ ꯄꯔꯤꯡꯗ ꯂꯩꯔꯤꯕ ꯃꯤꯌꯥꯝꯗ BSFꯅ ꯀꯥ ꯍꯦꯟꯕ ꯊꯧꯑꯣꯡ ꯀꯌꯥ ꯆꯠꯊꯔꯤꯕꯁꯤꯒꯤ ꯃꯥꯌꯣꯛꯇ ꯅꯨꯄꯤ ꯑꯣꯏꯕꯤꯁꯤꯡꯅ ꯃꯥꯡꯖꯤꯜ ꯊꯥꯗꯨꯅ ꯄ꯭ꯔꯣꯇꯦꯁ ꯇꯧꯒꯗꯕꯅꯤ ꯍꯥꯏꯅ ꯇ꯭ꯔꯤꯅꯥꯃꯨꯜ ꯀꯪꯒ꯭ꯔꯦꯁꯀꯤ ꯆꯤꯐ ꯑꯃꯗꯤ ꯋꯦꯁ ꯕꯦꯡꯒꯥꯜꯒꯤ CM ꯃꯃꯇꯥ ꯕꯦꯅꯔꯖꯤꯅ ꯐꯣꯡꯗꯣꯛꯈ꯭ꯔꯦ꯫ ꯋꯥꯐꯝ ꯑꯁꯤ ꯍꯟꯗꯛ ꯋꯦꯁ ꯕꯦꯡꯒꯥꯜꯒꯤ ꯉꯝꯈꯩ ꯄꯔꯤꯡꯗ ꯕꯦꯡꯒꯥꯂꯤ ꯂꯣꯜ ꯉꯥꯡꯕ ꯏꯟꯗꯤꯌꯥꯒꯤ ꯁꯤꯇꯤꯖꯦꯟ ꯃꯔꯤꯕꯨ BSFꯅ ꯕꯪꯂꯥ ꯂꯣꯜ ꯉꯥꯡꯉꯤ ꯍꯥꯏꯗꯨꯅ ꯕꯪꯒ꯭ꯂꯥꯗꯦꯁꯤ ꯑꯣꯏꯔꯕꯣꯏ ꯅꯤꯡꯗꯨꯅ ꯕꯪꯒ꯭ꯂꯥꯗꯦꯁꯇꯒꯤ ꯇꯥꯟꯊꯣꯛꯈꯤꯕꯒꯤ ꯊꯧꯑꯣꯡ ꯑꯗꯨꯒꯤ ꯃꯥꯌꯣꯛꯇ ꯌꯥꯅꯤꯡꯗꯕ ꯐꯣꯡꯗꯣꯛꯄꯒꯤ ꯐꯣꯡꯗꯣꯔꯛꯂꯗꯨꯅ ꯍꯥꯏꯈꯤꯕꯅꯤ꯫ ꯃꯍꯥꯛꯅ ꯍꯥꯏ, ꯅꯨꯄꯤ ꯑꯣꯏꯕꯤꯁꯤꯡꯅ ꯑꯀꯤꯕ ꯂꯩꯇꯅ ꯁꯦꯟꯇ꯭ꯔꯦꯜ ꯐꯣꯔꯁꯀꯤ ꯃꯥꯌꯣꯛꯇ ꯈꯣꯡꯖꯪ ꯆꯪꯁꯤꯟꯕ ꯃꯊꯧ ꯇꯥꯏ꯫ ꯋꯦꯁ ꯕꯦꯡꯒꯥꯜꯗ ꯇ꯭ꯔꯤꯅꯥꯃꯨꯜ ꯀꯪꯒ꯭ꯔꯦꯁ ꯂꯩꯔꯤꯉꯩꯗ ꯗꯤꯇꯦꯟꯁꯟ ꯀꯦꯝꯞ ꯑꯃꯠꯇ ꯂꯩꯍꯜꯂꯣꯏ꯫ BSF ꯑꯣꯏꯒꯦꯔꯥ ꯑꯃ ꯑꯣꯏꯒꯦꯔꯥ, ꯏꯟꯗꯤꯌꯥꯒꯤ ꯁꯤꯇꯤꯖꯦꯟ ꯑꯃꯕꯨ ꯑꯔꯥꯟꯕ ꯃꯑꯣꯡꯗ ꯇꯥꯟꯊꯣꯛꯅꯕ ꯍꯣꯠꯅꯕ ꯊꯧꯑꯣꯡ ꯊꯣꯛꯍꯜꯂꯣꯏ꯫ ꯋꯦꯁ ꯕꯦꯡꯒꯥꯜꯒꯤ ꯅꯨꯄꯤ ꯑꯣꯏꯕꯤꯁꯤꯡꯅ BJPꯒꯤ ꯂꯥꯡꯗ ꯊꯨꯒꯗꯕ ꯅꯠꯇꯦ꯫ SIRꯒꯤ ꯈꯨꯠꯊꯥꯡꯗ ꯋꯦꯁ ꯕꯦꯡꯒꯥꯜꯒꯤ ꯑꯁꯦꯡꯕ ꯚꯣꯇꯔ ꯀꯌꯥꯒꯤ ꯃꯤꯡ ꯀꯛꯊꯠꯅꯕꯁꯨ ꯍꯣꯠꯅꯔꯛꯄ ꯌꯥꯏ꯫ ꯑꯁꯤꯒꯨꯝꯕ ꯊꯧꯑꯣꯡ ꯑꯁꯤꯒꯤ ꯃꯥꯌꯣꯛꯇ ꯇ꯭ꯔꯤꯅꯥꯃꯨꯜ ꯀꯪꯒ꯭ꯔꯦꯁꯅ ꯂꯦꯞꯄꯗ ꯂꯝꯗꯝ ꯑꯁꯤꯒꯤ ꯅꯨꯄꯤ ꯑꯣꯏꯕꯤꯁꯤꯡꯅ ꯄꯥꯡꯒꯜ ꯍꯥꯞꯄꯤꯌꯨ ꯍꯥꯏꯈꯤ꯫ ꯖꯨꯟꯇꯥ ꯂꯥꯟꯃꯤꯅ ꯑꯥꯔꯇꯤꯂꯔꯤ ꯁꯦꯜ ꯀꯥꯞꯁꯤꯟꯗꯨꯅ ꯑꯉꯥꯡ ꯑꯃ ꯌꯥꯎꯅ ꯃꯤꯑꯣꯏ ꯑꯍꯨꯝ ꯍꯥꯠꯈ꯭ꯔꯦ꯫ ꯀꯥꯆꯤꯟ ꯁ꯭ꯇꯦꯠꯀꯤ ꯄꯥꯀꯥꯟ ꯇꯥꯎꯟꯁꯤꯞꯇ ꯂꯩꯕ ꯃꯣꯁꯤꯌꯥꯔ ꯚꯤꯂꯦꯖꯀꯤ ꯃꯅꯨꯡ ꯆꯟꯅ ꯂꯩꯕ ꯃꯔꯧ ꯚꯤꯂꯦꯖꯇ ꯃꯤꯂꯤꯇꯔꯤ ꯖꯨꯟꯇꯥ ꯂꯥꯟꯃꯤꯅ ꯑꯥꯔꯇꯤꯂꯔꯤ ꯁꯦꯜ ꯀꯥꯞꯁꯤꯟꯗꯨꯅ ꯂꯥꯟꯗꯥꯔꯛꯄꯗꯒꯤ ꯑꯉꯥꯡ ꯌꯥꯎꯅ ꯃꯤꯑꯣꯏ ꯑꯍꯨꯝ ꯍꯥꯠꯈ꯭ꯔꯦ ꯍꯥꯏꯔꯤ꯫ ꯖꯨꯟꯇꯥ ꯂꯥꯟꯃꯤꯅ ꯑꯍꯤꯡꯒꯤ ꯃꯇꯝꯗ ꯀꯥꯆꯤꯟ ꯏꯟꯗꯤꯄꯦꯟꯗꯦꯟꯁ ꯑꯥꯔꯃꯤ ꯑꯃꯁꯨꯡ ꯑꯇꯣꯞꯄ ꯔꯦꯖꯤꯁꯇꯦꯟꯁ ꯐꯣꯔꯁꯁꯤꯡꯒꯤ ꯂꯣꯠꯐꯝꯅꯤ ꯊꯥꯖꯕꯁꯤꯡꯗ ꯑꯥꯔꯇꯤꯂꯔꯤ ꯁꯦꯜꯁꯤꯡ ꯑꯗꯨ ꯇꯣꯏꯅ ꯀꯥꯞꯁꯤꯜꯂꯛꯈꯤ ꯍꯥꯏꯔꯤ꯫ ꯁ꯭ꯇꯦꯟꯗꯤꯡ ꯀꯃꯤꯇꯤꯒꯤ ꯋꯥꯔꯦꯞꯅ MLA Biswajit ꯑꯃꯗꯤ MLA Basanta Kumar social boycott ꯇꯧꯔꯦ, ꯚꯣꯠ ꯂꯦꯞꯄ ꯊꯤꯡꯖꯤꯜꯂꯦ ꯍꯥꯏꯅ KCP MC ꯄ꯭ꯔꯣꯒ꯭ꯔꯦꯁꯤꯞꯅ ꯆꯦꯔꯣꯜ ꯑꯃ ꯊꯣꯔꯛꯈ꯭ꯔꯦ꯫